ꯍꯥꯏ ꯃꯌꯥꯝ, ꯗ ꯏꯝꯐꯥꯜ ꯒꯦꯖꯦꯠ ꯎꯔꯤꯄꯣꯛꯇ ꯂꯩꯕꯗꯨꯗ ꯀꯀꯥ ꯑꯃ ꯂꯥꯛꯄꯤꯔꯒ ꯔꯦꯗꯃꯤ ꯅꯣꯠ 14 ꯄ꯭ꯔꯣ ꯑꯗꯨꯝ ꯂꯧꯕꯤꯔꯦꯕꯀꯣ꯫ ꯑꯄꯤꯛꯄ ꯗꯥꯎꯟ ꯄꯦꯃꯦꯟꯗ ꯊꯝꯃꯒ ꯂꯧꯕꯤꯕꯅꯤ EMIꯗ꯫ ꯑꯗꯨꯒ ꯃꯥꯒꯤ GBꯅ 8 256ꯅꯤ, ꯀꯂꯔꯅ ꯕ꯭ꯂꯦꯛꯇ꯫ ꯑꯗꯨꯒ ꯔꯦꯗꯃꯤ ꯅꯣꯠ 14 ꯄ꯭ꯔꯣꯁꯤ ꯂꯧꯕꯤꯕ ꯃꯇꯝꯗ ꯑꯩꯈꯣꯏꯒꯤ ꯗ ꯏꯝꯐꯥꯜ ꯒꯦꯖꯦꯠꯀꯤ ꯁ꯭ꯇꯣꯔꯒꯤ ꯃꯥꯏꯀꯩꯗꯒꯤꯅꯦ ꯒꯤꯐ ꯍꯥꯞꯄꯤꯕꯀꯣ꯫ ꯒꯤꯐꯁꯤꯅ ꯁꯦ ꯔꯤꯁꯇꯦꯟ ꯁ꯭ꯃꯥꯔꯠ ꯋꯥꯆ ꯑꯃꯁꯨ ꯍꯥꯞꯄꯤ, ꯑꯗꯨꯒ ꯖꯣꯏ ꯕꯦꯁ ꯁ꯭ꯄꯤꯀꯔ ꯑꯃꯁꯨ ꯍꯥꯞꯄꯤ꯫ ꯑꯗꯒꯤ ꯑꯦꯗꯥꯞꯇꯔ꯫ ꯑꯗꯨꯒ ꯑꯦꯗꯥꯞꯇꯔꯁꯨ ꯌꯥꯎꯖꯔꯦ꯫ ꯁꯤꯗ ꯂꯩꯔꯦ ꯑꯦꯗꯥꯞꯇꯔ ꯀꯦꯕꯜ꯫ ꯂꯣꯏꯅ ꯁꯨꯡꯉꯩ ꯍꯥꯞꯄꯤꯀꯣ꯫ ꯑꯗꯨꯒ ꯁꯤꯅꯁꯨ ꯂꯣꯏꯗ꯭ꯔꯤꯕꯀꯣ꯫ ꯑꯩꯈꯣꯏꯒꯤ ꯀꯦꯁꯕꯦꯛꯁꯦ ꯑꯗꯨꯃꯛ ꯍꯟꯕꯤꯔꯤ, ꯃꯌꯥꯝꯅ ꯑꯗꯨꯝ ꯍꯪꯕꯤꯕꯗꯣ ꯑꯗꯨꯝ ꯍꯟꯖꯔꯤ, ꯃꯌꯥꯝ ꯂꯥꯛꯄꯤꯔꯣ꯫ ꯑꯗꯨꯒ ꯀꯥ, ꯁꯤꯅꯅꯦ ꯑꯩꯈꯣꯏꯒꯤ ꯃꯦꯒꯥ ꯂꯛꯀꯤ ꯗ꯭ꯔꯣꯒꯤ ꯇꯣꯀꯟꯅꯦꯕꯀꯣ꯫ ꯁꯤꯒꯤꯁꯤ ꯔꯦꯗ ꯕꯣꯛꯁꯁꯦ ꯁꯤ ꯊꯥꯗꯕꯤꯔꯝꯃꯣ꯫ ꯀꯀꯥ ꯐꯥꯎꯕꯁꯨ ꯑꯣꯏꯕꯤꯔꯣ꯫ ꯑꯗꯨꯅꯤ ꯀꯀꯥ, ꯑꯩꯈꯣꯏꯒꯤ ꯁ꯭ꯇꯣꯔꯁꯤ ꯂꯥꯛꯄ ꯃꯇꯝꯗꯅꯦ, ꯑꯩꯈꯣꯏꯒꯤ ꯐꯣꯟꯁꯤ ꯂꯧꯕ ꯃꯇꯝꯗ ꯀꯦꯁꯕꯦꯛꯁꯨ ꯍꯜꯂꯦ, ꯒꯤꯐꯁꯨ ꯍꯥꯞ ꯂꯩꯔꯝꯃꯦꯕꯀꯣ꯫ ꯑꯗꯨ ꯀꯀꯥꯁꯦ ꯍꯥꯟꯅ ꯚꯤꯗꯤꯑꯣꯁꯤ ꯌꯦꯡꯉ ꯂꯥꯛꯄꯤꯕ꯭ꯔꯥ, ꯅꯠꯇ꯭ꯔꯒ ꯈꯪꯗꯅ ꯂꯥꯛꯄꯤꯕ꯭ꯔꯥ? ꯈꯪꯗꯅ ꯂꯥꯛꯄꯅꯦ꯫ ꯈꯪꯗꯅ ꯂꯥꯛꯄꯅꯦꯕ꯫ ꯑꯗꯣ ꯌꯥꯝ ꯅꯨꯡꯉꯥꯏꯔꯦ꯫ ꯑꯩꯗꯤ ꯀꯀꯥꯁꯦ ꯌꯥꯝ ꯁꯔꯄ꯭ꯔꯥꯏꯁ ꯑꯣꯏꯁꯤꯟꯈ꯭ꯔꯦꯀꯣ꯫ ꯑꯩꯗꯤ ꯍꯧꯖꯤꯛꯁꯦ ꯁꯦꯟꯃꯤꯠꯂꯣꯟ ꯐꯠꯇꯕꯁꯤꯒ ꯑꯩꯈꯣꯏꯅ ꯀꯦꯁꯇ ꯂꯩꯕ ꯉꯝꯗꯕ ꯄꯣꯠꯇꯣ ꯅꯣꯏꯅ ꯁꯨꯃꯥꯏꯅ ꯂꯣꯟꯗ ꯗꯥꯎꯟ ꯄꯦꯃꯦꯟꯗ ꯄꯤꯕꯤꯕꯁꯦ꯫ ꯑꯩꯈꯣꯏ ꯈꯨꯗꯣꯡꯆꯥꯕ ꯄꯤꯖꯔꯤꯅꯤꯀꯣ, ꯑꯄꯤꯛꯄ ꯗꯥꯎꯟ ꯄꯦꯃꯦꯟ ꯈꯔ ꯊꯝꯃꯒ꯫ ꯑꯗꯣ ꯃꯇꯨꯡꯗ ꯑꯩ ꯍꯥꯏꯔꯤꯕ ꯗꯨꯀꯥꯟꯁꯤꯗ ꯑꯇꯣꯞꯄꯁꯨ ꯑꯗꯨꯝ ꯑꯩ ꯂꯧꯕ ꯆꯪꯅꯅꯕꯒꯤ ꯈꯨꯗꯣꯡꯆꯥꯕꯗꯨ ꯉꯁꯤ ꯐꯪꯉꯤꯁꯤꯅ ꯑꯩꯒꯤ ꯔꯤꯂꯦꯁꯟꯁꯤꯡꯗ ꯑꯩ ꯁꯟꯗꯣꯛꯆꯔꯅꯤ꯫ ꯍꯣꯏ ꯀꯀꯥ, thank you, thank you. ꯀꯀꯥꯒꯤ ꯃꯥꯏꯀꯩꯗꯒꯤꯁꯨ ꯇꯥꯕꯤꯔꯣ ꯃꯌꯥꯝ꯫ ꯑꯗꯨꯅ ꯃꯌꯥꯝ ꯂꯥꯛꯄꯤꯔꯣ, ꯑꯗꯨꯒ ꯂꯣꯟꯅ ꯂꯧꯕꯤꯅꯤꯡꯕꯁꯤꯡ ꯄꯥꯟ ꯑꯙꯥꯔ ꯄꯨꯔꯒ ꯑꯗꯨꯝ ꯂꯥꯛꯁꯟꯕꯤꯔꯣ, ꯌꯥꯔꯅꯤꯀꯣ꯫ ꯕꯦꯡ ꯑꯦꯀꯥꯎꯟꯁꯤꯡꯗꯨ ꯅꯦꯁꯅꯦꯂꯥꯏꯁ ꯑꯣꯏꯒꯗꯕꯅꯤꯀꯣ, ꯑꯩꯈꯣꯏ ꯃꯅꯤꯄꯨꯔꯒꯤ ꯌꯥꯗꯦꯕꯀꯣ꯫ ꯑꯗꯨꯒ ꯕꯦꯡ ꯑꯦꯀꯥꯎꯟꯗꯨ ꯂꯩꯔꯁꯨ ꯖꯤꯄꯦ ꯍꯥꯡꯉꯗꯤ ꯖꯤꯄꯦꯗꯤ ꯑꯗꯨꯝ ꯌꯥꯗꯣꯏꯅꯤ, ꯂꯩꯇꯕꯅ ꯑꯩꯈꯣꯏꯒꯤ ꯄꯥꯁꯕꯨꯛꯀꯤ ATM ꯀꯥꯔꯗꯀ ꯆꯪꯉꯦꯕꯀꯣ꯫ ꯃꯌꯥꯝꯅ ꯌꯥꯝ ꯇꯠꯇꯅ ꯍꯪꯕ ꯋꯥꯍꯪ ꯑꯣꯏꯌꯦꯕ ꯁꯦ꯫ ꯑꯗꯨꯅ ꯀꯀꯥ, thank you, thank you. ꯑꯩꯈꯣꯏ ꯃꯇꯨꯡ ꯇꯥꯅ ꯑꯗꯨꯝ ꯁꯞꯄꯣꯔꯠ ꯇꯧꯕꯤꯌꯨꯀꯣ꯫ ꯃꯇꯨꯡꯗꯁꯨ ꯑꯗꯨꯝ ꯂꯥꯛꯄꯤꯌꯨ ꯀꯀꯥ, thank you.